ꯅꯨꯡꯁꯤꯕꯤꯗꯨꯅ ꯃꯅꯤꯄꯨꯔ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤ ꯅꯨꯡꯉꯥꯏꯅꯕ ꯑꯃꯗꯤ ꯉꯥꯏꯍꯥꯛꯇꯪ ꯄꯣꯊꯥꯕꯤꯅꯕ ꯑꯁꯦꯡꯕ ꯊꯣꯛꯈꯤꯕ ꯔꯤꯌꯦꯜ ꯍꯣꯔꯔ ꯁ꯭ꯇꯣꯔꯤ ꯑꯃ ꯃꯌꯥꯝꯗ ꯈꯨꯗꯣꯜ ꯇꯝꯖꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯑꯗꯨꯒ ꯋꯥꯔꯤꯁꯤꯒꯤ ꯃꯃꯤꯡꯅ ꯃꯤ ꯂꯩꯅꯗ꯭ꯔꯕ ꯌꯨꯝ ꯑꯃꯗ ꯂꯥꯏ ꯁꯥꯟꯅꯁꯜꯂꯝꯕ꯫ ꯅꯨꯃꯤꯠꯇꯨ ꯏꯃꯥꯟꯅꯕ ꯑꯩꯈꯣꯏ ꯃꯔꯤ ꯏꯔꯣꯏ ꯁꯦꯝꯕꯔꯣꯝꯗ ꯏꯁꯩ ꯂꯩ, ꯌꯦꯡꯉꯨꯁꯤ ꯍꯥꯏꯗꯅ ꯍꯧꯅꯔꯝꯃꯤ꯫ ꯑꯗꯨꯒ ꯋꯥꯔꯤꯁꯤꯁꯨ ꯉꯁꯤꯗꯒꯤ ꯆꯍꯤ 4ꯃꯨꯛꯀꯤ ꯃꯃꯥꯡꯒꯤ ꯋꯥꯔꯤꯅꯤ꯫ ꯃꯇꯧ ꯑꯁꯨꯝꯅ ꯏꯃꯥꯟꯅꯕ ꯑꯩꯈꯣꯏ ꯃꯔꯤꯁꯦ ꯈꯔ ꯉꯜꯂꯞꯅ, ꯍꯥꯏꯕꯗꯤ ꯅꯨꯃꯤꯠ ꯇꯥꯔꯛꯄꯒꯤ ꯁꯟꯙ꯭ꯌꯥ ꯌꯥꯆꯪꯉꯛꯄ ꯄꯨꯡ 5-6 ꯇꯥꯔꯛꯄ ꯃꯇꯝ ꯑꯁꯥꯏꯗꯒꯤ ꯍꯧꯖꯤꯛꯀꯤ ꯏꯃꯥꯟꯅꯕ ꯑꯩꯈꯣꯏ ꯃꯔꯤꯁꯦ ꯌꯨꯝ ꯌꯨꯝꯗꯒꯤ ꯊꯣꯡꯅꯔꯛꯄ ꯍꯧꯔꯝꯃꯤ꯫ ꯑꯗꯨꯒ ꯄꯨꯟꯅ ꯑꯩꯈꯣꯏ ꯃꯔꯤꯁꯦ ꯈꯔ ꯉꯜꯂꯞꯅ ꯈꯨꯜ ꯑꯃꯗ ꯆꯪꯉꯒ ꯍꯤꯗꯥꯛꯁꯨ ꯈꯔ ꯄꯥꯏꯃꯤꯟꯅꯔꯝꯃꯤ꯫ ꯃꯇꯝ ꯑꯗꯨꯗꯗꯤ ꯏꯟꯈꯠꯂꯛꯄ ꯃꯇꯝꯒ ꯑꯣꯏꯕꯒ ꯏꯃꯥꯟꯅꯕꯁꯦ ꯃꯔꯤ ꯐꯥꯅꯕꯨ ꯍꯦꯛ ꯄꯨꯟꯈ꯭ꯔꯕꯗꯤ ꯌꯨ ꯊꯛꯁꯤ ꯍꯦꯛꯇ ꯍꯧꯅꯩ꯫ ꯑꯗꯨꯅ ꯑꯩꯈꯣꯏꯁꯨ ꯅꯨꯃꯤꯠꯇꯨꯗ ꯈꯨꯜ ꯑꯃꯗ ꯆꯪꯉꯒ ꯏꯁꯩ ꯌꯦꯡꯕ ꯅꯨꯡꯉꯥꯏꯅꯕ ꯄꯣꯠ ꯈꯔ ꯀꯥꯞꯁꯤꯜꯂꯝꯃꯤ꯫ ꯑꯩꯈꯣꯏ ꯃꯔꯤꯁꯤ ꯌꯨ ꯊꯛꯃꯤꯟꯅꯔꯤꯉꯩ ꯃꯔꯛꯁꯤꯗ ꯏꯃꯥꯟꯅꯕ ꯑꯃꯅ ꯋꯥꯐꯝ ꯑꯃ ꯍꯧꯗꯣꯔꯛꯈꯤ꯫ ꯅꯈꯣꯏꯗꯤ ꯇꯥꯔꯕ꯭ꯔꯥ ꯇꯥꯗ꯭ꯔꯤꯕ꯭ꯔꯥꯗꯤ ꯈꯪꯗꯦ꯫ ꯉꯁꯤ ꯉꯔꯥꯡ ꯑꯩꯈꯣꯏ ꯂꯩꯀꯥꯏꯒꯤ ꯀ꯭ꯂꯕ ꯃꯌꯥꯗ ꯁꯥꯔꯤꯕ ꯌꯨꯝ ꯑꯗꯨꯗ ꯑꯉꯥꯡ ꯃꯆꯥꯒ ꯌꯥꯝꯅ ꯀꯞꯄ ꯃꯈꯣꯟ ꯇꯥꯔꯛꯏ ꯍꯥꯏꯅꯩ꯫ ꯃꯤꯅ ꯁꯨꯝ ꯍꯥꯏꯕꯅꯤ, ꯄꯥꯎꯁꯤ ꯅꯈꯣꯏ ꯇꯥꯟꯅꯔꯕꯣ ꯍꯪꯉꯛꯏ꯫ ꯋꯥꯐꯝ ꯑꯗꯨꯗ ꯑꯩꯅ ꯑꯃꯨꯛ ꯁꯨꯝꯅ ꯈꯨꯝꯃꯤ, ꯃꯗꯨꯒꯤ ꯌꯨꯝ ꯑꯗꯨꯕꯨ ꯀꯣꯛ ꯁꯤꯗꯣꯛꯈꯤꯒꯦ ꯂꯩꯇꯦ, ꯀꯔꯤ ꯇꯧꯕꯒꯤꯅꯣ ꯂꯝꯄꯥꯛ ꯃꯌꯥ ꯂꯝꯍꯥꯡ ꯑꯗꯨꯗ ꯌꯨꯝ ꯑꯗꯨ ꯑꯗꯨꯝ ꯊꯝꯃꯤꯗꯨꯕꯣ? ꯊꯥꯏꯅꯗꯒꯤꯁꯨ ꯑꯗꯥꯏ ꯖꯒꯥꯗꯨ ꯆꯪꯕꯗ ꯏꯁꯥꯗ ꯀꯔꯤꯅꯣꯝ ꯏꯇꯧ ꯇꯧꯕꯅꯤ꯫ ꯑꯗꯣ ꯅꯪꯉꯣꯟꯗꯗꯤ ꯑꯗꯨꯃꯥꯏꯅ ꯇꯧꯏ ꯍꯥꯏꯗꯅ ꯀꯅꯥꯅ ꯍꯥꯏꯔꯛꯀꯦ ꯍꯪꯉꯝꯃꯤ꯫ ꯏꯃꯥꯟꯅꯕ ꯑꯗꯨꯅ ꯑꯃꯨꯛ, ꯀꯔꯤꯅꯣ ꯍꯥꯏꯔꯤꯁꯤꯕꯨ, ꯃꯤꯅ ꯍꯥꯏꯔꯛꯄ ꯍꯥꯏꯔꯛꯇꯕꯒꯤ ꯋꯥ ꯅꯠꯇꯦ꯫ ꯂꯩꯀꯥꯏꯗ ꯋꯥ ꯋꯥ ꯂꯥꯎꯅꯔꯕꯅꯦ, ꯑꯍꯤꯡꯗ ꯌꯨꯝ ꯃꯅꯨꯡ ꯑꯗꯨꯗꯒꯤ ꯑꯉꯥꯡ ꯀꯞꯄ ꯃꯈꯣꯜ ꯑꯃꯗꯤ ꯃꯤꯒ ꯌꯥꯝꯅ ꯂꯥꯡꯉꯒ ꯋꯥꯔꯤ ꯋꯥꯇꯥꯏ ꯁꯥꯟꯅꯕꯒꯤ ꯃꯑꯣꯡ ꯃꯇꯧꯗꯒ ꯌꯥꯝꯅ ꯇꯧꯏ ꯍꯥꯏ꯫ ꯅꯣꯡꯃꯗꯤ ꯂꯝꯄꯥꯛ ꯃꯌꯥꯒꯤ ꯗꯥꯕꯨꯡꯆꯥꯒꯤ ꯃꯄꯥꯗꯨꯅ ꯍꯧꯖꯤꯛꯀꯤ ꯌꯨꯝ ꯃꯅꯨꯡ ꯑꯗꯨꯗ ꯃꯤ ꯂꯩꯕꯒꯤ ꯃꯑꯣꯡꯗ ꯇꯧꯏ꯫ ꯃꯐꯝ ꯑꯗꯨꯗ ꯅꯤꯁꯥ ꯆꯥꯁꯜꯂꯕ ꯖꯥꯔꯥ ꯍꯥꯏꯗꯅ ꯃꯈꯣꯏꯒꯤꯗꯤ ꯈꯔꯒ ꯅꯛꯅꯕꯗꯨꯗ ꯆꯪꯉꯒ ꯌꯦꯡꯉꯨꯏ ꯍꯥꯏ꯫ ꯈꯔ ꯂꯥꯞꯇꯛꯅ ꯂꯩꯔꯤꯉꯩꯗꯗꯤ ꯃꯤ ꯂꯩꯕꯒꯤ ꯃꯑꯣꯡꯗ ꯑꯗꯨꯝ ꯇꯧꯏ ꯍꯥꯏ꯫ ꯀꯣꯟꯅꯗꯤ ꯗꯥꯕꯨꯡꯆꯥꯒꯤ ꯃꯄꯥꯗꯨꯅ ꯌꯨꯝꯗꯨꯒꯤ ꯃꯅꯥꯛꯇ ꯅꯛꯁꯜꯂꯨꯕꯗꯗꯤ ꯑꯃꯨꯛ ꯂꯥꯡꯉꯝꯕꯁꯤꯡ ꯑꯗꯨ ꯇꯨꯃꯤꯟꯅ ꯆꯞ ꯂꯦꯞꯈꯤ ꯍꯥꯏ꯫ ꯑꯍꯤꯡꯒ ꯑꯣꯏꯔꯦ, ꯃꯝꯅꯒ ꯃꯝꯕꯗꯨꯗ ꯑꯍꯜ ꯑꯗꯨꯁꯨ ꯌꯨꯝ ꯃꯅꯨꯡ ꯑꯗꯨꯗꯗꯤ ꯆꯪꯉꯝꯗ꯭ꯔꯕ ꯖꯥꯠꯅꯤ꯫ ꯍꯥꯏꯐꯦꯠꯇꯪ ꯃꯥꯒꯤ ꯇꯣꯔꯆ ꯂꯥꯏꯠꯇꯨꯅ ꯌꯨꯝ ꯑꯗꯨꯗ ꯀꯥꯞꯁꯤꯜꯂꯨꯕꯗ, ꯃꯤꯒꯤ ꯃꯑꯣꯡꯗꯗꯤ ꯇꯧꯔꯒ ꯃꯀꯣꯛ ꯌꯥꯎꯗꯕꯒꯤ ꯃꯑꯣꯡꯗ ꯀꯔꯤꯅꯣꯃ ꯃꯅꯨꯡꯗ ꯂꯩꯕ ꯎꯔꯛꯈꯤ ꯍꯥꯏ꯫ ꯃꯗꯨ ꯎꯔꯨꯕꯗ ꯗꯥ ꯕꯨꯡꯆꯥꯒꯤ ꯃꯄꯥꯗꯨꯁꯨ, "ꯑꯩꯁ, ꯃꯁꯤꯗꯤ ꯀꯔꯤꯅꯣ?" ꯍꯥꯏꯗꯅ ꯃꯥꯁꯨ ꯀꯤꯖꯔꯛꯄꯗꯒꯤ ꯃꯌꯨꯝꯗ ꯍꯥꯊꯨ ꯍꯥꯊꯨ ꯄ꯭ꯔꯞ ꯄ꯭ꯔꯞ ꯆꯪꯒꯦ ꯍꯥꯏꯗꯅ ꯃꯌꯥꯝꯅ ꯁꯨꯝ ꯋꯥꯔꯤ ꯇꯧꯅꯩ, ꯃꯗꯨꯕꯨ ꯆꯨꯝꯗꯣꯔꯤꯕ ꯖꯥꯔꯣ ꯍꯪꯉꯛꯈꯤ꯫ ꯍꯧꯖꯤꯛꯀꯤ ꯋꯥꯔꯤ ꯃꯇꯦꯛ ꯑꯗꯨꯗ ꯋꯥꯔꯤ ꯇꯝꯃꯛꯏꯕ ꯏꯃꯥꯟꯅꯕ ꯑꯗꯨꯗ ꯑꯩꯈꯣꯏ ꯑꯍꯨꯝꯅ ꯅꯣꯛꯁꯟꯕꯤꯔꯝꯃꯤ꯫ "ꯁꯟꯇꯣꯁ, ꯅꯪꯒꯤ ꯋꯥꯔꯤꯗꯣ ꯀꯤꯒꯦ ꯀꯤꯒꯦ ꯇꯧꯔꯒ ꯂꯥꯁꯇ ꯀꯥꯔꯟ ꯑꯃꯗꯤ ꯐꯨꯔꯤꯌꯦ꯫ ꯍꯧꯖꯤꯛꯀꯤ ꯃꯀꯣꯛ ꯌꯥꯎꯗꯕ ꯍꯥꯏꯕꯗꯨ ꯃꯗꯨ ꯍꯥꯏꯕꯒꯤ ꯃꯍꯨꯠ ꯑꯉꯧꯕ ꯑꯃ ꯆꯪꯈꯤ, ꯑꯃꯨꯕ ꯑꯃ ꯂꯦꯞꯄꯝꯃꯤ꯫ ꯃꯗꯨ ꯍꯥꯏꯔꯝꯃꯒꯗꯤ ꯋꯥꯔꯤꯗꯨ ꯕꯦꯁ ꯇꯥꯒꯗꯕꯅꯤ꯫" ꯑꯁꯨꯝꯅ ꯑꯩꯈꯣꯏꯁꯨ ꯍꯤꯗꯥꯛ ꯊꯛꯅ ꯊꯛꯅ ꯁꯨꯝ ꯋꯥꯔꯤ ꯁꯥꯟꯅꯕꯅꯤꯅ ꯅꯤꯁꯥꯁꯨ ꯋꯥꯡꯈꯠꯅꯔꯛꯄꯗꯒꯤ ꯉꯥꯡꯅꯤ ꯉꯥꯡꯉꯣꯏ ꯈꯪꯗꯕ ꯋꯥ ꯀꯌꯥ ꯑꯃ ꯄꯨꯡꯉꯥꯡꯗ ꯉꯥꯡꯅꯕ ꯍꯧꯔꯝꯃꯤ꯫ ꯀꯣꯟꯅꯊꯪꯗ ꯄꯨꯡꯁꯨ ꯊꯦꯡꯖꯤꯜꯂꯛꯄꯗꯒꯤ ꯏꯁꯩ ꯌꯦꯡꯕꯗꯨ ꯑꯃꯨꯛ ꯆꯠꯂꯁꯦ ꯍꯥꯏꯗꯅ ꯑꯩꯈꯣꯏ ꯃꯔꯤ ꯏꯁꯩ ꯇꯧꯐꯝ ꯃꯥꯏꯀꯩ ꯑꯗꯣꯝꯗ ꯑꯩꯈꯣꯏ ꯃꯔꯤꯁꯦ ꯑꯃꯨꯛ ꯂꯥꯛꯄ ꯍꯧꯔꯝꯃꯤ꯫ ꯀꯣꯟꯅ ꯏꯁꯩꯗꯨꯅ ꯄꯨꯡꯂꯣꯏ ꯂꯣꯏꯁꯤꯜꯂꯛꯄꯗꯗꯤ ꯄꯨꯡꯁꯨ ꯑꯍꯤꯡ ꯅꯣꯡꯌꯥꯏ ꯄꯨꯡ 1ꯃꯨꯛ ꯇꯥꯁꯜꯂꯛꯀꯗꯣꯔꯦ꯫ ꯃꯗꯨꯗꯒꯤ ꯑꯩꯈꯣꯏ ꯃꯔꯤꯁꯦ ꯄꯨꯡꯁꯨ ꯊꯦꯡꯉꯦ, ꯍꯜꯂꯁꯤ ꯍꯥꯏꯅꯗꯨꯅ ꯌꯨꯝ ꯇꯝꯅ ꯑꯩꯈꯣꯏ ꯃꯔꯤꯁꯦ ꯑꯃꯨꯛ ꯍꯜꯂꯛꯑꯝꯃꯤ꯫ ꯒꯥꯔꯤ ꯁꯨꯝ ꯊꯧꯔꯛꯄꯗꯨꯅ ꯀꯣꯟꯅꯗꯤ ꯑꯩꯈꯣꯏ ꯂꯩꯀꯥꯏꯁꯨ ꯌꯧꯁꯤꯜꯂꯛꯑꯝꯃꯤ꯫ ꯏꯃꯥꯟꯅꯕ ꯑꯅꯤ ꯑꯃꯗꯤ ꯃꯌꯨꯝꯗ ꯂꯩꯍꯧꯔꯦ, ꯑꯗꯨꯒ ꯏꯃꯥꯟꯅꯕ ꯑꯃꯒ ꯑꯩꯒꯗꯤ ꯂꯩꯔꯛ ꯄꯨꯜꯂꯤ꯫ ꯑꯗꯨꯅ ꯏꯕꯥꯅꯤ ꯑꯃꯨꯛ ꯌꯨꯝꯗ ꯆꯪꯃꯤꯟꯅꯔꯛꯈꯤ꯫ ꯃꯇꯝ ꯑꯗꯨꯗ ꯑꯍꯜ ꯑꯃꯈꯛ ꯂꯝꯄꯥꯛ ꯂꯩꯕ ꯃꯥꯏꯀꯩ ꯑꯗꯣꯝꯗ ꯃꯈꯣꯡꯅ ꯒꯣꯡ ꯒꯣꯡ ꯆꯦꯟꯁꯤꯟꯈꯤ꯫ ꯇꯁꯦꯡꯅ ꯍꯥꯏꯔꯕꯗ ꯏꯕꯥꯅꯤꯒꯤ ꯌꯨꯝ ꯑꯁꯤꯁꯨ ꯂꯝꯄꯥꯛ ꯂꯩꯔꯤꯕ ꯑꯗꯣꯝꯗꯒꯤ ꯈꯔ ꯆꯪꯉꯒ ꯂꯩꯗꯣꯔꯤꯕꯅꯤ꯫ ꯇꯧꯕꯇꯕꯨ ꯂꯝꯄꯥꯛꯇꯨꯒꯗꯤ ꯌꯥꯝꯅ ꯄꯨꯅꯛ ꯅꯛꯅꯕ ꯍꯥꯏꯕꯗꯨꯗꯤ ꯑꯃꯨꯛꯁꯨ ꯑꯣꯏꯗꯦ꯫ ꯑꯗꯨꯝꯅ ꯑꯍꯜ ꯑꯃ ꯂꯝꯄꯥꯛ ꯂꯩꯔꯤꯕ ꯑꯗꯣꯝꯗ ꯒꯣꯡ ꯒꯣꯡ ꯆꯦꯟꯁꯤꯟꯈꯤꯕꯗꯨ, ꯃꯗꯨ ꯎꯔꯛꯄꯗꯒꯤ ꯑꯩꯅ ꯂꯥꯛꯃꯤꯟꯅꯔꯤꯕ ꯏꯃꯥꯟꯅꯕ ꯑꯗꯨꯗ ꯑꯩꯅ ꯑꯁꯨꯝꯅ ꯍꯥꯏꯔꯝꯃꯤ, "ꯀꯩꯅꯣ ꯚꯥꯏ, ꯍꯧꯖꯤꯛꯀꯤꯗꯨꯕꯨ ꯃꯤ ꯅꯠꯇ꯭ꯔꯅꯦ? ꯂꯝꯄꯥꯛꯂꯣꯝꯗ ꯒꯣꯡ ꯒꯣꯡ ꯆꯦꯟꯁꯤꯟꯈꯤꯕꯗꯨꯕꯨ?" ꯑꯩꯒ ꯂꯩꯃꯤꯟꯅꯔꯤꯕ ꯏꯃꯥꯟꯅꯕ ꯑꯗꯨꯅ ꯑꯃꯨꯛ ꯑꯁꯨꯝꯅ ꯈꯨꯝꯃꯛꯏ, "ꯑꯩꯗꯤ ꯍꯧꯖꯤꯛꯀꯤ ꯑꯍꯟꯗꯨ ꯃꯁꯛ ꯈꯪꯒꯨꯝ ꯇꯧꯏ꯫ ꯔꯥꯖꯀꯨꯃꯥꯔ ꯍꯣꯏꯒꯤ ꯚꯔꯥꯗ ꯂꯩꯕ ꯑꯍꯟꯗꯨ ꯃꯥꯜꯂꯤ" ꯍꯥꯏꯔꯛꯈꯤ꯫ ꯑꯩꯅ ꯑꯃꯨꯛ, "ꯀꯩꯅꯣ ꯍꯥꯏꯁꯤꯕꯨ, ꯃꯗꯨꯒꯤ ꯑꯍꯟꯗꯨꯔꯅꯦ ꯍꯧꯖꯤꯛꯀꯤꯗꯨꯕꯨ? ꯑꯩꯗꯤ ꯐꯖꯅꯕꯨ ꯎꯍꯧꯗꯦ꯫ ꯑꯗꯨꯒ ꯑꯩꯗꯤ ꯅꯪ ꯎꯔꯝꯃꯣꯏ ꯈꯜꯂꯨꯕꯅꯦ, ꯑꯗꯣ ꯅꯪꯗꯤ ꯐꯖꯅꯕꯨ ꯌꯦꯡꯉꯒ ꯂꯩꯔꯝꯃꯦ꯫ ꯉꯥꯏꯈꯣꯗꯣ, ꯃꯥꯒꯤꯗꯨꯕꯨ ꯀꯔꯤ ꯇꯧꯕ ꯆꯪꯉꯤꯕꯖꯥꯠꯅꯣ? ꯍꯧꯖꯤꯛꯀꯤ ꯌꯨꯝ ꯃꯤ ꯂꯩꯅꯗ꯭ꯔꯕ ꯑꯗꯨꯗ ꯇꯝꯅꯩ ꯇꯝꯅꯩ ꯍꯥꯏꯔꯤꯁꯤ ꯑꯍꯜ ꯑꯗꯨꯅ ꯂꯥꯏ ꯁꯥꯟꯅꯁꯜꯂꯤꯕꯖꯥꯔꯥ?" ꯍꯥꯏꯔꯝꯃꯤ꯫ ꯑꯁꯨꯝꯅ ꯉꯥꯏꯍꯥꯛꯇꯤ ꯍꯧꯖꯤꯛꯀꯤ ꯏꯃꯥꯟꯅꯕ ꯑꯁꯤꯒ ꯑꯩꯒ ꯂꯝꯄꯥꯛ ꯅꯥꯀꯟꯒꯤ ꯃꯤ ꯂꯩꯅꯗꯕ ꯌꯨꯝ ꯑꯗꯨꯗ ꯉꯥꯏꯍꯥꯛ ꯃꯨꯟꯅ ꯌꯦꯡꯉꯒ ꯂꯩ꯫ ꯃꯇꯝ ꯑꯗꯨꯗ ꯌꯨꯝ ꯃꯅꯨꯡ ꯑꯗꯨꯗꯒꯤ ꯑꯃꯨꯕ ꯃꯅꯤꯟ ꯑꯣꯏ ꯀꯩ ꯑꯣꯏ ꯇꯧꯕ ꯃꯩꯈꯨꯒꯨꯝꯅꯁꯨ ꯇꯧꯕ ꯀꯔꯤꯒꯨꯝꯕ ꯄꯣꯠꯁꯛ ꯑꯃ ꯌꯨꯝ ꯃꯅꯨꯡ ꯑꯗꯨꯗꯒꯤ ꯍꯨꯝꯗꯣꯔꯛꯈꯤ꯫ ꯏꯕꯥꯅꯤꯅ ꯂꯩꯔꯤꯕ ꯃꯄꯥ ꯑꯗꯥꯏꯁꯨ ꯍꯤꯡꯒꯥꯏ ꯃꯅꯝꯒꯨꯝꯕ, ꯃꯤꯀ꯭ꯔꯨꯞ ꯃꯅꯝꯒꯨꯝꯕ ꯈꯔꯁꯨ ꯋꯥꯡ ꯋꯥꯡ ꯃꯅꯝ ꯆꯦꯜꯂꯛꯈꯤ꯫ ꯑꯗꯨꯝꯅ ꯇꯧꯔꯛꯄꯗꯒꯤ ꯑꯩꯁꯨ ꯋꯥꯈꯜꯗ ꯃꯁꯤꯗꯤ ꯃꯑꯣꯡ ꯑꯃꯅꯤ, ꯃꯐꯝ ꯑꯁꯤꯗ ꯀꯨꯏꯅ ꯂꯩꯊꯕ ꯌꯥꯔꯣꯏ ꯈꯟꯗꯨꯅ ꯏꯃꯥꯟꯅꯕ ꯑꯗꯨꯗ ꯌꯨꯝꯗ ꯆꯪꯍꯧꯔꯁꯤ, ꯃꯐꯝ ꯑꯁꯤ ꯃꯑꯣꯡ ꯑꯃꯅꯤ ꯍꯥꯏꯔꯝꯃꯤ꯫ ꯏꯃꯥꯟꯅꯕ ꯑꯗꯨꯅ ꯑꯃꯨꯛ, "ꯍꯣꯏ ꯚꯥꯏ, ꯀꯔꯤꯅꯣꯃꯅꯤ ꯃꯐꯝꯁꯤ, ꯆꯠꯂꯁꯤ ꯂꯥꯛꯑꯣ" ꯍꯥꯏꯗꯅ ꯏꯕꯥꯅꯤꯁꯦ ꯒꯥꯔꯤꯗꯨ ꯁꯠ ꯂꯥꯎꯅ ꯃꯃꯥꯏ ꯂꯩꯊꯣꯛꯑꯒ ꯌꯨꯝꯂꯣꯝꯗ ꯊꯧꯔꯛꯀꯦ ꯍꯦꯛ ꯇꯧꯔꯛꯄꯗ, ꯏꯕꯥꯅꯤꯒꯤ ꯃꯥꯡꯁꯤꯗ ꯃꯩꯈꯨ ꯑꯃꯅ ꯄꯨꯡꯌꯣꯝ ꯌꯣꯝꯁꯤꯜꯂꯒ ꯏꯕꯥꯅꯤꯒꯤ ꯑꯀꯣꯏꯕꯗꯨꯗ ꯄꯥꯏꯔꯒ ꯃꯅꯤꯟ ꯑꯣꯏꯅ ꯂꯩꯔꯝꯃꯤ꯫ ꯑꯩꯁꯨ ꯃꯇꯧ ꯑꯗꯨꯗ ꯏꯁꯥꯗ ꯀꯤꯖꯔꯛꯄꯗꯒꯤ ꯒꯥꯔꯤꯁꯦ ꯀꯟꯅ ꯂꯩꯈꯠꯂꯒ ꯏꯃꯥꯟꯅꯕꯗꯨꯒ ꯑꯩꯒ ꯌꯨꯝ ꯇꯝꯅ ꯒꯥꯔꯤꯗꯨ ꯄꯥꯏꯈꯩ ꯊꯧꯃꯤꯟꯅꯔꯛꯈꯤ꯫ ꯏꯃꯥꯟꯅꯕ ꯑꯗꯨꯁꯨ ꯃꯥꯒꯤ ꯊꯣꯡꯒꯥꯟ ꯐꯥꯎ ꯑꯩꯅ ꯊꯥꯗꯕꯤꯔꯝꯃꯒ ꯑꯩꯁꯨ ꯌꯨꯝ ꯐꯥꯎ ꯑꯃꯨꯛ ꯒꯥꯔꯤꯁꯦ ꯄꯥꯏꯈꯩ ꯊꯧꯖꯤꯜꯂꯝꯃꯤ꯫ ꯌꯨꯝ ꯃꯅꯨꯡ ꯍꯦꯛ ꯆꯪꯕꯒ ꯑꯩꯁꯨ ꯏꯁꯥ ꯏꯇꯣꯝꯅ ꯃꯩꯈꯦꯠ ꯈꯦꯠꯂꯒ ꯃꯩ ꯑꯣꯛꯊꯣꯛꯆꯔꯝꯃꯤ꯫ ꯆꯥꯛꯁꯨ ꯈꯔ ꯆꯥꯕꯣꯏ ꯆꯥꯗꯕꯣꯏ ꯇꯧꯔꯒ ꯀꯤꯖꯔꯛꯄꯗꯒꯤ ꯑꯩꯁꯦ ꯉꯟꯅ ꯐꯃꯨꯡꯗ ꯆꯪꯉꯝꯃꯤ꯫ ꯑꯗꯨꯕꯨ ꯅꯨꯃꯤꯠꯇꯨꯒꯤ ꯑꯍꯤꯡ ꯑꯗꯨꯗ ꯑꯩꯒꯤ ꯃꯪꯁꯤꯗ ꯃꯁꯛ ꯃꯃꯥꯏ ꯀꯌꯥ ꯃꯌꯦꯛ ꯁꯦꯡꯗꯕ ꯑꯍꯜ ꯑꯃꯅ ꯂꯤꯆꯩ ꯑꯃ ꯄꯥꯏꯗꯨꯅ ꯏꯃꯥꯟꯅꯕ ꯑꯃꯒ ꯑꯩꯒꯁꯤ ꯑꯍꯜ ꯑꯗꯨꯅ ꯀꯣꯏꯇꯥꯟ ꯇꯥꯟꯅꯔꯝꯃꯤ꯫ ꯏꯕꯥꯅꯤꯁꯨ ꯑꯍꯜ ꯑꯗꯨꯅ ꯇꯥꯟꯅꯔꯛꯄꯗꯒꯤ ꯀꯣꯏꯆꯦꯟ ꯆꯦꯜꯂꯝꯃꯤ꯫ ꯃꯗꯨꯗꯒꯤ ꯑꯩꯁꯨ ꯃꯤꯀꯞ ꯑꯃꯨꯛ ꯈꯪꯊꯣꯛ ꯊꯣꯔꯛꯈꯤ꯫ ꯑꯩꯅ ꯃꯤꯀꯞ ꯊꯣꯔꯛꯄꯗ ꯑꯩꯒꯤ ꯐꯃꯨꯡ ꯃꯃꯥꯡꯗ ꯑꯀꯤ ꯑꯀꯤꯕ ꯀꯔꯤ ꯀꯔꯤꯅꯣ ꯈꯔ ꯃꯤꯠꯁꯤꯗ ꯃꯤꯇ꯭ꯔꯪ ꯑꯣꯏꯅ ꯃꯃꯤ ꯁꯥꯃꯤ ꯄꯨꯡꯎꯗ ꯎꯔꯛꯄꯗꯒꯤ ꯑꯩꯁꯦ ꯑꯍꯤꯡ ꯑꯗꯨꯗ ꯄꯨꯀꯞꯇ ꯀꯞꯄꯝꯃꯤ꯫ ꯃꯗꯨꯒꯤ ꯃꯇꯨꯡ ꯑꯩꯁꯦ ꯒ꯭ꯌꯥꯟ ꯑꯗꯨꯝ ꯇꯥꯈꯤꯗ꯭ꯔꯦ꯫ ꯑꯩꯅ ꯒ꯭ꯌꯥꯟ ꯇꯥꯔꯛꯄ ꯃꯇꯝꯗꯗꯤ ꯏꯃꯥꯟꯅꯕ ꯈꯔ ꯑꯩꯒꯤ ꯐꯃꯨꯡ ꯃꯃꯥꯡꯗ ꯐꯝꯃꯒ ꯂꯩꯔꯝꯃꯤ꯫ ꯑꯩꯁꯨ ꯏꯉꯛ ꯉꯛꯅ ꯐꯨꯛ ꯂꯥꯎꯅ ꯍꯧꯒꯠꯂꯝꯃꯤ꯫ ꯑꯩꯒꯤ ꯃꯇꯧ ꯑꯗꯨꯅ ꯏꯃꯥꯟꯅꯕꯁꯤꯡ ꯑꯗꯨꯅꯁꯨ, "ꯚꯥꯏ, ꯅꯪ ꯀꯔꯤꯁꯨ ꯇꯧꯗ꯭ꯔꯕꯣ?" ꯍꯪꯉꯛꯏ꯫ ꯇꯧꯕꯇꯕꯨ ꯑꯩꯅꯗꯤ ꯃꯈꯣꯏꯅ ꯍꯪꯉꯛꯏꯕꯗꯨ ꯒ꯭ꯌꯥꯟ ꯇꯥꯔꯝꯗꯦ꯫ ꯍꯥꯏꯕꯗꯤ ꯑꯩꯁꯦ ꯀꯔꯤ ꯇꯧꯈꯤꯕꯅꯣ ꯍꯥꯏꯕꯁꯤ ꯅꯤꯡꯁꯤꯡꯕ ꯊꯣꯡꯈꯤꯗꯦ꯫ ꯑꯩꯅ ꯈꯜꯂꯤꯕ ꯍꯥꯏꯕꯕꯨ ꯑꯩꯁꯦ ꯇꯨꯝꯕ ꯍꯧꯒꯠꯂꯛꯄꯗ ꯉꯥꯏꯔꯤ ꯅꯤꯡꯉꯝꯃꯤ꯫ ꯀꯣꯟꯅꯊꯪꯗꯗꯤ ꯏꯃꯥꯟꯅꯕꯁꯤꯡ ꯑꯗꯨꯅ ꯑꯩꯉꯣꯟꯗ ꯋꯥꯔꯤ ꯄꯨꯝꯕ ꯂꯣꯏꯅ ꯈꯪꯍꯜꯂꯛꯈꯤ꯫ ꯑꯩꯁꯨ ꯍꯥꯏꯐꯦꯠꯇꯪ ꯅꯤꯡꯁꯤꯡꯕ ꯊꯣꯛꯄ꯭ꯔꯥ ꯍꯥꯏꯗꯅ ꯋꯥꯈꯜ ꯁꯨꯝ ꯇꯧꯔꯨꯕꯗ ꯑꯩꯒꯤ ꯃꯤꯠꯇ ꯑꯀꯤꯕ ꯁꯛꯐꯝ ꯑꯃꯈꯛ ꯎꯔꯛꯈꯤ꯫ ꯃꯗꯨꯁꯨ ꯑꯩꯅ ꯃꯤꯠ ꯍꯦꯛ ꯎꯏꯁꯟꯕꯒ꯫ ꯑꯍꯤꯡ ꯇꯨꯝꯕꯁꯨ ꯑꯩꯒꯤ ꯅꯥꯛꯇ ꯃꯤ ꯑꯃ ꯁꯪꯉꯒ ꯑꯗꯨꯝ ꯇꯨꯝꯃꯝꯃꯤ꯫ ꯃꯥꯏꯕ ꯑꯃꯅꯁꯨ ꯑꯩꯁꯦ ꯊꯥꯡꯖ ꯈꯨꯗꯤꯡ ꯂꯥꯏ ꯈꯨꯔꯨꯝꯕꯤꯔꯝꯃꯤ꯫ ꯑꯁꯨꯝꯅ ꯃꯇꯝ ꯈꯔ ꯑꯩꯁꯦ ꯃꯥꯏꯕ ꯑꯃ ꯇꯧꯔꯒ ꯂꯥꯏꯌꯦꯡꯉꯕ ꯃꯇꯨꯡ, ꯑꯩꯒꯤ ꯃꯤꯠꯇ ꯑꯀꯤ ꯑꯀꯤꯕ ꯈꯔ ꯎꯔꯝꯕꯗꯨ ꯀꯣꯟꯅꯗꯤ ꯇꯞꯅ ꯇꯞꯅ ꯐꯔꯛꯈꯤ꯫ ꯈ꯭ꯋꯥꯏꯗꯒꯤ ꯉꯛꯂꯤꯕꯗꯤ ꯅꯨꯃꯤꯠꯇꯨꯗ ꯑꯩꯒ ꯆꯪꯃꯤꯟꯅꯔꯛꯈꯤꯕ ꯏꯃꯥꯟꯅꯕ ꯑꯗꯨꯁꯨ, ꯃꯥꯁꯨ ꯑꯩꯗꯧꯅ ꯑꯩꯒ ꯆꯞ ꯃꯥꯟꯅꯅ ꯇꯧꯔꯒ ꯂꯩꯔꯝꯃꯤ꯫ ꯏꯕꯥꯅꯤꯒꯤ ꯋꯥꯔꯤꯁꯦ ꯂꯩꯀꯥꯏꯒꯤ ꯃꯤꯑꯣꯏ ꯑꯃꯠꯇꯅ ꯈꯪꯗꯕ ꯌꯥꯎꯔꯝꯗꯦ꯫ ꯃꯌꯥꯝꯅꯁꯨ ꯁꯨꯝ ꯍꯥꯏꯅꯕꯗ ꯅꯨꯃꯤꯠꯇꯨꯗ ꯏꯕꯥꯅꯤꯅ ꯂꯥꯏ ꯁꯥꯟꯅꯐꯝ ꯃꯐꯝ ꯑꯗꯨꯗ ꯉꯥꯏꯍꯥꯛꯇꯪ ꯂꯦꯞꯄꯝꯕꯗꯨꯗ ꯏꯕꯥꯅꯤꯒꯤ ꯇꯨꯡꯗ ꯂꯥꯏ ꯁꯥꯟꯅꯔꯤꯕ ꯃꯤꯑꯣꯏ ꯑꯗꯨꯅ ꯀꯔꯤ ꯀꯔꯤꯅꯣ ꯏꯟꯅꯍꯜꯂꯛꯄꯗꯒꯤ ꯑꯣꯏꯈꯤꯕꯅꯤ ꯍꯥꯏꯅꯔꯝꯃꯤ꯫ ꯑꯁꯨꯝꯅ ꯃꯇꯝ ꯑꯗꯨꯗ ꯑꯩꯈꯣꯏ ꯂꯩꯀꯥꯏꯁꯤ ꯅꯨꯃꯤꯠꯄꯨ ꯍꯦꯛ ꯇꯥꯈ꯭ꯔꯕ, ꯈꯔꯕꯨ ꯍꯦꯛ ꯊꯦꯡꯖꯤꯜꯂꯛꯑꯕꯗꯤ ꯃꯤꯑꯣꯏ ꯑꯃ ꯅꯠꯇ꯭ꯔꯒ ꯑꯅꯤ ꯈꯛꯇꯒ ꯇꯔꯤꯛ ꯇꯔꯤꯛ ꯍꯧꯖꯤꯛꯀꯤ ꯃꯐꯝ ꯑꯗꯨ ꯂꯥꯜꯂꯒ ꯍꯦꯛ ꯂꯥꯛꯄꯗ ꯇꯨꯡꯂꯣꯝꯗꯒꯤ ꯃꯁꯛ ꯎꯗꯕ ꯄꯣꯠꯁꯛ ꯑꯃꯅ ꯅꯨꯡꯗꯣꯡ ꯈꯨꯜꯂ ꯈꯨꯜꯂꯒ ꯇꯨꯡꯂꯣꯝꯗꯒꯤ ꯍꯦꯛꯇ ꯊꯣꯝꯃꯛꯏ ꯍꯥꯏꯗꯅ ꯃꯌꯥꯝꯁꯦ ꯃꯄꯥꯟ ꯅꯨꯡꯃꯥꯟ ꯊꯣꯛꯄ ꯀꯤꯅꯔꯝꯃꯤ꯫ ꯃꯇꯧ ꯑꯗꯨꯝꯅ ꯇꯧꯔꯛꯄꯗꯒꯤ ꯀ꯭ꯂꯕ ꯅꯥꯀꯟꯗ ꯂꯩꯔꯤꯕ ꯌꯨꯝ ꯑꯗꯨ ꯂꯩꯀꯥꯏꯒꯤ ꯃꯤꯑꯣꯏꯅ ꯁꯤꯗꯣꯛꯑꯁꯤ, ꯃꯐꯝꯗꯣ ꯍꯥꯡꯅ ꯊꯝꯃꯁꯤ ꯍꯥꯏꯅꯗꯨꯅ ꯌꯨꯝ ꯑꯗꯨ ꯁꯤꯗꯣꯛꯄ ꯍꯧꯔꯛꯄꯗ ꯌꯨꯝ ꯁꯤꯔꯤꯕ ꯃꯤꯑꯣꯏꯁꯤꯡ ꯑꯗꯨ ꯃꯊꯪ ꯃꯊꯪ ꯑꯁꯣꯛ ꯑꯄꯟ ꯅꯪꯕ ꯍꯧꯔꯛꯈꯤ꯫ ꯌꯨꯝ ꯁꯤꯕꯗ ꯌꯥꯎꯕ ꯂꯩꯀꯥꯏꯒꯤ ꯑꯍꯜ ꯑꯃꯁꯨ ꯌꯨꯝ ꯑꯗꯨ ꯁꯤꯔꯕ ꯃꯇꯨꯡ ꯂꯩꯔꯛꯇ ꯏꯁꯤꯡ ꯄꯨꯕ ꯒꯥꯔꯤ ꯇꯥꯇꯥ ꯃꯦꯖꯤꯛꯅ ꯊꯣꯝꯕꯗꯒꯤ ꯌꯥꯝꯅ ꯊꯤꯅ ꯁꯣꯛꯄꯗꯒꯤ ꯃꯇꯝ ꯀꯨꯏꯅ ꯑꯍꯜ ꯑꯗꯨ ꯍꯣꯁꯄꯤꯇꯥꯜꯗ ꯂꯥꯏꯀꯠꯅꯔꯝꯃꯤ꯫ ꯃꯇꯧ ꯀꯌꯥꯁꯤꯗꯒꯤ ꯍꯧꯖꯤꯛꯀꯤ ꯑꯍꯥꯡꯕ ꯌꯨꯝ ꯑꯁꯤ ꯃꯄꯨꯡ ꯐꯥꯅ ꯁꯤꯗꯕ ꯉꯝꯃꯝꯗꯦ꯫ ꯃꯈꯥ ꯇꯥꯅ ꯁꯤꯗꯒꯗꯕꯁꯨ ꯃꯌꯥꯝꯁꯦ ꯂꯣꯏꯅ ꯀꯤꯅꯔꯝꯃꯤ꯫ ꯑꯍꯤꯡꯗ ꯃꯅꯥꯛ ꯑꯗꯥꯏꯗ ꯂꯩꯕ ꯌꯨꯝꯁꯤꯡ ꯑꯗꯨꯅ ꯍꯥꯏꯅꯔꯛꯄꯗꯁꯨ, ꯍꯞꯇꯥ ꯑꯃꯒꯤ ꯃꯅꯨꯡꯗ ꯁꯒꯣꯜꯁꯦꯟ ꯅꯨꯃꯤꯠ ꯅꯠꯇ꯭ꯔꯒ ꯊꯥꯡꯖ ꯅꯨꯃꯤꯠꯁꯤ ꯍꯧꯖꯤꯛꯀꯤ ꯃꯐꯝ ꯑꯗꯨꯗ ꯊꯦꯡꯉꯀꯥꯟꯗ ꯃꯤꯑꯣꯏ ꯑꯃ ꯃꯃꯤ ꯁꯥꯃꯤ ꯆꯪꯈꯤꯕ ꯎꯍꯧꯏ ꯍꯥꯏꯅꯔꯛꯈꯤ꯫ ꯂꯩꯀꯥꯏꯗ ꯂꯩꯕ ꯌꯨꯝ ꯈꯔꯗꯁꯨ ꯆꯥꯛ ꯇꯣꯛꯑꯒ ꯀꯣꯜ ꯂꯤꯛ ꯐꯦꯡꯕ ꯂꯣꯏꯕꯒꯤ ꯀꯣꯜ ꯂꯤꯛꯁꯤꯡ ꯑꯗꯨ ꯏꯃꯨꯡꯗ ꯊꯝꯂꯤꯉꯩ ꯇꯦꯡꯀꯣꯠ ꯄꯨꯈꯝꯒꯨꯝꯕ ꯄꯥꯏꯔꯒ ꯊꯣꯡꯖꯤꯟꯄꯥꯟ ꯃꯄꯥꯗ ꯄꯣꯞ ꯂꯥꯎꯅ ꯍꯦꯛ ꯊꯥꯗꯔꯝꯕ ꯑꯉꯛꯄ ꯑꯀꯤꯕ ꯃꯇꯧ ꯀꯌꯥꯁꯤ ꯂꯩꯀꯥꯏ ꯑꯁꯤꯗ ꯇꯠꯇꯅ ꯇꯧꯕ ꯍꯧꯔꯛꯈꯤ꯫ ꯑꯈꯪ ꯑꯍꯩ ꯃꯥꯏꯕ ꯃꯥꯏꯕꯤ ꯇꯥꯟꯅꯔꯒ ꯌꯦꯡꯂꯨꯕ ꯃꯇꯝꯗꯁꯨ ꯃꯈꯣꯏꯅ ꯑꯁꯨꯝꯅ ꯍꯥꯏꯔꯛꯈꯤ, "ꯂꯩꯀꯥꯏ ꯑꯁꯤꯗ ꯚꯨꯠ ꯁꯥꯟꯅꯕ ꯃꯤ ꯂꯩ꯫ ꯃꯗꯨꯅꯅꯤ꯫ ꯑꯗꯣ ꯅꯈꯣꯏ ꯃꯌꯥꯝ ꯃꯥꯟꯅꯔꯒ ꯃꯤꯁꯛ ꯑꯗꯨ ꯀꯅꯥꯅꯣ ꯍꯥꯏꯕꯁꯤ ꯈꯪꯗꯣꯛꯎ꯫ ꯑꯗꯨꯒ ꯃꯌꯥꯝ ꯆꯪꯗꯅ ꯂꯩꯀꯥꯏ ꯑꯁꯤꯗꯒꯤ ꯇꯥꯟꯊꯣꯛꯎ꯫ ꯃꯗꯨ ꯅꯠꯇ꯭ꯔꯤꯐꯥꯎ ꯁꯨꯃꯥꯏꯅ ꯁꯨꯝ ꯇꯧꯔꯒ ꯂꯩꯔꯅꯤ" ꯍꯥꯏꯔꯝꯃꯤ꯫ ꯐꯅ ꯃꯗꯨ ꯑꯣꯏꯖꯔꯕꯁꯨ ꯑꯩꯈꯣꯏ ꯂꯩꯀꯥꯏꯒꯤ ꯃꯤꯑꯣꯏꯁꯤꯡꯅꯗꯤ ꯂꯥꯏ ꯁꯥꯟꯅꯔꯤꯕ ꯃꯤꯁꯛꯇꯨ ꯀꯅꯥꯅꯣ ꯍꯥꯏꯕꯁꯤ ꯆꯞ ꯆꯥꯕ ꯈꯪꯕ ꯉꯝꯃꯝꯗꯦ꯫ ꯃꯁꯤꯒꯤ ꯃꯇꯨꯡ ꯃꯇꯝ ꯈꯔ ꯂꯩꯔꯒꯗꯤ ꯕꯕꯥꯅ ꯌꯨꯝꯗ ꯍꯜꯂꯛꯄꯗ ꯏꯃꯥꯅ ꯑꯁꯨꯝꯅ ꯍꯥꯏꯔꯝꯃꯤ, "ꯁꯤꯗꯒꯤꯗꯤ ꯌꯨꯝꯗ ꯍꯜꯂꯛꯄꯗꯨ ꯈꯔ ꯈꯔ ꯉꯟꯅ ꯍꯜꯂꯛꯎ꯫ ꯂꯩꯀꯥꯏ ꯑꯁꯤꯗ ꯚꯨꯠ ꯁꯥꯟꯅꯁꯜꯂꯛꯄꯗꯒꯤ ꯅꯨꯃꯤꯗꯥꯡ ꯃꯤ ꯑꯃꯠꯇ ꯃꯄꯥꯟ ꯅꯨꯡꯃꯥꯟ ꯊꯣꯛꯄ ꯉꯝꯅꯗ꯭ꯔꯕꯅꯦ" ꯍꯥꯏꯔꯝꯃꯤ꯫ ꯕꯕꯥꯅ ꯀꯔꯤꯁꯨ ꯇꯧꯔꯣꯏꯗ, ꯑꯩꯅ ꯍꯜꯂꯛꯄꯗ ꯃꯤ ꯑꯗꯨꯝ ꯆꯠꯂꯒ ꯂꯩꯔꯝꯕ ꯊꯦꯡꯅꯩ꯫ ꯑꯩꯒꯤ ꯊꯕꯛꯁꯤꯗꯕꯨ ꯇꯝꯕ ꯉꯝꯄꯣꯠꯇꯦ ꯍꯥꯏꯔꯛꯈꯤ꯫ ꯑꯗꯨꯒ ꯃꯇꯝ ꯑꯗꯨꯗ ꯕꯕꯥꯁꯦ ꯑꯣꯛꯇꯣ ꯊꯧꯔꯝꯃꯤ꯫ ꯑꯗꯨꯝꯅ ꯏꯃꯥꯅ ꯍꯦꯛ ꯍꯥꯏꯔꯛꯈꯤꯕ ꯅꯨꯃꯤꯠꯇꯨꯒꯤ ꯅꯣꯡ ꯍꯦꯛ ꯉꯥꯟꯕꯒ, ꯅꯨꯃꯤꯠꯇꯨꯗꯤ ꯕꯕꯥꯁꯦ ꯌꯨ ꯈꯔ ꯊꯛꯆꯜꯂꯒ ꯄꯦꯁꯦꯟꯖꯔ ꯆꯠꯂꯨꯔꯒ ꯌꯨꯝꯗ ꯍꯜꯂꯛꯄꯗ ꯈꯔ ꯊꯦꯡꯈꯤꯔꯝꯃꯤ꯫ ꯕꯕꯥꯅ ꯂꯝꯕꯦꯟꯗ ꯍꯜꯂꯛꯄꯗꯁꯨ ꯌꯨ ꯉꯥꯎꯔꯒ ꯒꯥꯔꯤ ꯊꯧꯔꯛꯄꯗꯨꯗ ꯄꯨꯂꯤꯁꯅ ꯐꯥꯔꯒ ꯋꯥꯍꯪ ꯄꯥꯍꯪ ꯇꯧꯕꯗ ꯄꯨꯡꯁꯨ ꯑꯃꯨꯛꯀ ꯍꯦꯟꯅ ꯊꯦꯡꯗꯣꯛꯈꯤ꯫ ꯑꯁꯨꯝꯅ ꯕꯕꯥꯁꯦ ꯌꯨꯝ ꯌꯧꯅꯕ ꯒꯥꯔꯤ ꯁꯨꯝ ꯊꯧꯔꯛꯄꯗ ꯑꯩꯈꯣꯏ ꯂꯩꯀꯥꯏ ꯌꯧꯁꯤꯜꯂꯛꯄꯒ, ꯉꯁꯥꯏꯒꯤ ꯃꯌꯥꯝꯅ ꯍꯥꯏꯅꯔꯤꯕ ꯃꯐꯝꯁꯤ ꯍꯦꯛ ꯌꯧꯔꯛꯄꯒ ꯕꯕꯥꯒꯤ ꯒꯥꯔꯤ ꯑꯣꯛꯇꯣ ꯑꯁꯤ ꯌꯥꯔꯛꯈꯤꯗꯦ ꯍꯥꯏ꯫ ꯃꯗꯨꯗ ꯕꯕꯥꯅ ꯄꯨꯂꯤꯁꯅꯒ ꯄꯩꯁꯥ ꯈꯔ ꯂꯧꯍꯧꯕꯗꯨꯗ ꯁꯥꯎꯅꯤꯡꯃꯟꯈꯤꯗꯨꯅ ꯒꯥꯔꯤꯗꯣ ꯍꯟꯖꯟ ꯍꯟꯖꯟ ꯁ꯭ꯇꯥꯔꯠ ꯁꯨꯝ ꯇꯧꯔꯤꯉꯩ, ꯕꯕꯥꯒꯤ ꯇꯨꯡ ꯂꯦꯡꯖꯨꯝ ꯃꯌꯥꯗ ꯀꯅꯥꯒꯨꯝꯕ ꯃꯤꯑꯣꯏ ꯑꯃꯅ ꯈꯨꯠꯅ ꯁꯨꯝ ꯇꯥꯞ ꯇꯥꯞ ꯊꯥꯔꯛꯈꯤ ꯍꯥꯏ꯫ ꯃꯗꯨꯗ ꯕꯕꯥꯁꯨ ꯌꯨꯅꯒ ꯈꯔ ꯉꯥꯎꯕꯒ ꯃꯁꯥꯗ ꯒ꯭ꯌꯥꯟ ꯃꯦꯟ ꯑꯃꯠꯇ ꯇꯥꯖꯔꯝꯗꯦ꯫ ꯇꯧꯕꯇꯕꯨ ꯃꯥꯒꯤ ꯂꯦꯡꯖꯨꯝꯗ ꯃꯤꯑꯣꯏ ꯑꯃꯅ ꯁꯨꯝ ꯄꯥꯏꯔꯛꯑꯦ ꯍꯥꯏꯕꯗꯤ ꯃꯥꯁꯨ ꯈꯔꯗꯤ ꯈꯪꯕꯖꯥꯠꯅꯤ꯫ ꯑꯣꯛꯇꯣꯗꯨꯅꯁꯨ ꯁ꯭ꯇꯥꯔꯠ ꯇꯧꯕꯗ ꯍꯧꯃꯜꯂꯛꯇꯕꯗꯒꯤ ꯉꯥꯏꯍꯥꯛ ꯒꯥꯔꯤꯗꯒꯤ ꯀꯨꯝꯊꯔꯒ ꯑꯣꯛꯇꯣꯗꯨ ꯏꯟꯒꯦ ꯍꯥꯏꯗꯅ ꯍꯣꯠꯅꯔꯛꯄꯗ ꯕꯕꯥꯒꯤ ꯑꯣꯛꯇꯣ ꯑꯗꯨ ꯃꯥꯅ ꯏꯟꯕ ꯍꯧꯗ꯭ꯔꯤꯉꯩ ꯒꯥꯔꯤꯗꯨ ꯃꯁꯥ ꯃꯇꯣꯝꯗ ꯁꯨꯝ ꯇꯞꯅ ꯇꯞꯅ ꯏꯟꯕ ꯍꯧꯔꯛꯈꯤ꯫ ꯃꯇꯝ ꯑꯗꯨꯐꯥꯎ ꯌꯨꯒꯤ ꯃꯌꯥꯏ ꯍꯥꯏꯗꯅ ꯕꯕꯥꯁꯦ ꯇꯧꯔꯛꯏꯕ ꯃꯇꯧ ꯄꯨꯝꯕ ꯈꯪꯕꯗꯤ ꯂꯣꯏꯅ ꯈꯪꯉꯒ ꯀꯌꯥ ꯈꯟꯖꯜꯂꯨꯗꯕ ꯑꯃꯗꯤ ꯀꯥ ꯍꯦꯟꯅ ꯑꯀꯤꯕ ꯄꯣꯛꯇꯕꯗꯒꯤ ꯃꯁꯥꯗ ꯀꯔꯤꯁꯨ ꯈꯟꯗꯅ ꯑꯣꯛꯇꯣꯗꯨ ꯑꯃꯨꯛ ꯀꯨꯝꯊꯔꯒ ꯌꯨꯝ ꯇꯥꯟꯅ ꯏꯜꯂꯛꯄ ꯍꯧꯔꯝꯃꯤ꯫ ꯑꯁꯣꯝꯗꯅ ꯏꯃꯥꯅ ꯑꯩꯉꯣꯟꯗ ꯅꯄꯥꯗꯣ ꯍꯧꯖꯤꯛꯐꯥꯎ ꯍꯜꯂꯛꯇ꯭ꯔꯤ꯫ ꯑꯁꯥꯏꯐꯥꯎ ꯊꯣꯛꯑꯒ ꯌꯦꯡꯉꯨꯆꯣ, ꯐꯣꯟ ꯑꯃ ꯄꯥꯏꯕꯁꯨ ꯅꯠꯇꯦ꯫ ꯏꯃꯥ ꯅꯨꯡꯁꯥ ꯊꯤ, ꯅꯄꯥꯗꯣ ꯒꯥꯔꯤꯒ ꯌꯥꯔꯛꯇꯕꯗꯒꯤ ꯂꯝꯕꯦꯟ ꯁꯣꯔꯣꯛ ꯑꯁꯥꯏꯗ ꯂꯩꯔꯝꯒꯅꯤ, ꯅꯪ ꯑꯃꯨꯛꯇ ꯊꯣꯛꯑꯒ ꯌꯦꯡꯕꯤꯔꯨꯆꯣ ꯍꯥꯏꯔꯛꯈꯤ꯫ ꯑꯩꯅ ꯑꯃꯨꯛ ꯏꯃꯥꯗ, ꯏꯃꯥ, ꯍꯧꯖꯤꯛꯄꯨ ꯄꯨꯡ ꯊꯦꯡꯖꯤꯜꯂꯛꯑꯀꯥꯟꯁꯤꯗ ꯑꯩ ꯏꯇꯣꯝꯇ ꯀꯃꯥꯏꯅ ꯊꯣꯛꯎꯗꯣꯔꯤꯒꯦ? ꯂꯩꯀꯥꯏꯁꯤꯗ ꯍꯧꯖꯤꯛ ꯍꯧꯖꯤꯛ ꯑꯣꯏꯔꯤꯕ ꯃꯇꯧꯁꯤꯒ ꯑꯩ ꯏꯇꯣꯝꯇ ꯊꯣꯛꯄ ꯀꯤꯖꯩ, ꯅꯪꯒꯔ ꯅꯠꯇ꯭ꯔꯒ ꯆꯦꯒꯔ ꯀꯩꯅꯣ ꯅꯕꯥꯅꯤꯒꯤ ꯃꯔꯛꯇ ꯑꯃꯒ ꯊꯣꯛꯎꯁꯤ ꯍꯥꯏꯔꯝꯃꯤ꯫ ꯏꯃꯥꯅꯁꯨ ꯑꯃꯨꯛ ꯐꯔꯦ, ꯅꯆꯦ ꯌꯨꯝꯗ ꯂꯩꯖꯍꯧꯔꯁꯅꯤ꯫ ꯂꯥꯛꯑꯣ, ꯏꯕꯥꯅꯤ ꯌꯦꯡꯉꯨꯔꯁꯤ, ꯏꯃꯥ ꯐꯤ ꯑꯃꯇ ꯏꯟꯁꯤꯜꯂꯛꯈꯤꯒꯦ ꯍꯥꯏꯗꯅ ꯑꯍꯤꯡ ꯑꯗꯨꯗ ꯏꯃꯥꯒ ꯑꯩꯒ ꯕꯕꯥ ꯌꯦꯡꯕ ꯁꯣꯔꯣꯛ ꯐꯥꯎ ꯊꯣꯛꯃꯤꯟꯅꯔꯝꯃꯤ꯫ ꯑꯁꯣꯝꯗꯅ ꯕꯕꯥꯗꯤ ꯃꯥꯅ ꯁꯨꯝ ꯏꯜꯂꯤꯕ ꯑꯣꯛꯇꯣꯗꯨ ꯃꯥꯒꯤ ꯃꯅꯤꯡꯗ ꯃꯤ ꯑꯃꯅ ꯂꯛꯅꯔꯛꯄꯒꯤ ꯃꯑꯣꯡꯗ ꯏꯜꯂꯤꯕ ꯒꯥꯔꯤꯗꯨꯒꯤ ꯃꯅꯤꯡꯗ ꯑꯃꯨꯛ ꯍꯦꯛ ꯆꯤꯡꯉꯛ, ꯑꯃꯨꯛ ꯍꯦꯛ ꯈꯪꯏꯟ ꯍꯦꯛ ꯏꯜꯂꯛ꯫ ꯃꯇꯧ ꯑꯁꯨꯝꯅ ꯌꯥꯝꯅ ꯋꯥꯅ ꯕꯕꯥꯗꯤ ꯌꯨꯝ ꯌꯧꯅꯕ ꯑꯣꯛꯇꯣꯗꯨ ꯏꯜꯂꯒ ꯂꯥꯛꯑꯝꯃꯤ꯫ ꯑꯁꯣꯝꯗꯅ ꯏꯃꯥꯒ ꯑꯩꯒꯁꯨ ꯁꯨꯝ ꯇꯞꯅ ꯇꯞꯅ ꯁꯣꯔꯣꯛꯂꯣꯝꯗ ꯊꯣꯔꯛꯇꯨꯅ ꯃꯃꯥꯡꯂꯣꯝꯗ ꯈꯔ ꯑꯃꯨꯛ ꯁꯨꯝ ꯍꯥꯏꯒꯠꯂꯨꯕꯗ ꯂꯥꯞꯇꯛꯅ ꯕꯕꯥꯗꯤ ꯂꯝꯕꯦꯜ ꯑꯗꯨꯗ ꯒꯥꯔꯤ ꯏꯜꯂꯒ ꯂꯥꯛꯄꯗꯨ ꯑꯩꯅ ꯎꯔꯛꯈꯤ꯫ ꯏꯃꯥꯗꯁꯨ ꯑꯩꯅ ꯑꯁꯨꯝꯅ ꯍꯥꯏꯔꯝꯃꯤ, "ꯏꯃꯥ, ꯌꯦꯡꯉꯨ ꯇꯨ, ꯕꯕꯥꯗꯤ ꯑꯥꯗ ꯒꯥꯔꯤ ꯏꯜꯂꯛꯑꯦ꯫ ꯅꯨꯡꯕꯨ ꯅꯨꯡꯉꯥꯏꯇꯦ, ꯋꯥꯔꯝꯃꯅꯤ ꯃꯥꯒꯤꯁꯤ꯫" ꯏꯃꯥ, ꯅꯪꯅ ꯍꯥꯏꯕ ꯆꯨꯝꯂꯦ, ꯉꯁꯥꯏꯅ ꯈꯔ ꯉꯟꯅ ꯊꯣꯛꯄꯤꯔꯝꯒꯗꯕꯅꯤ ꯍꯥꯏꯔꯝꯃꯤ꯫ ꯏꯃꯥꯅ ꯑꯃꯨꯛ, "ꯀꯗꯥꯏ ꯋꯥꯏꯗꯅꯣ? ꯑꯣ, ꯑꯥꯗ ꯋꯥꯅ ꯏꯜꯂꯒ ꯂꯩꯔꯦꯅꯦ ꯃꯥꯗꯤ꯫ ꯂꯥꯎ ꯂꯥꯎ ꯏꯕꯨꯡꯉꯣ, ꯅꯪꯒ ꯇꯧꯔꯒ ꯏꯃꯤꯟꯅꯔꯛꯑꯣ" ꯍꯥꯏꯔꯛꯈꯤ꯫ ꯑꯗꯨꯒ ꯏꯃꯥꯅ ꯑꯩꯉꯣꯟꯗ ꯋꯥꯐꯝ ꯑꯃꯁꯨ ꯍꯥꯏꯔꯛꯈꯤ, "ꯉꯥꯏꯈꯣ ꯏꯕꯨꯡꯉꯣ, ꯅꯄꯥꯅ ꯃꯥꯒꯤ ꯒꯥꯔꯤꯁꯦ ꯋꯥꯅ ꯏꯜꯂꯒ, ꯃꯥꯒꯤ ꯒꯥꯔꯤ ꯃꯃꯥꯡ ꯑꯁꯤꯗ ꯃꯤꯔ ꯀꯔꯤꯅꯣ, ꯃꯃꯤ ꯁꯥꯃꯤ ꯀꯔꯤꯅꯣꯃ ꯒꯥꯔꯤ ꯃꯃꯥꯡ ꯑꯁꯤꯗ ꯐꯝꯃꯒ ꯂꯩꯕ ꯎꯏ꯫ ꯅꯪꯁꯨ ꯑꯃꯨꯛꯇ ꯃꯨꯟꯅ ꯌꯦꯡꯉꯨ, ꯎꯕ꯭ꯔꯥ ꯅꯪꯁꯨ?" ꯍꯪꯉꯛꯈꯤ꯫ ꯏꯃꯥꯅ ꯑꯗꯨꯝꯅ ꯍꯥꯏꯔꯛꯄꯗꯨꯗ ꯑꯩꯁꯨ ꯑꯍꯥꯟꯕꯗꯗꯤ ꯀꯌꯥꯝ ꯃꯨꯟꯅ ꯌꯦꯡꯁꯜꯂꯨꯗꯕꯅꯤ꯫ ꯑꯗꯨꯕꯨ ꯀꯣꯟꯅ ꯁꯨꯝ ꯃꯨꯟꯅ ꯌꯦꯡꯁꯜꯂꯨꯕ ꯃꯇꯝꯗꯗꯤ ꯕꯕꯥꯒꯤ ꯑꯣꯛꯇꯣ ꯃꯃꯥꯡ ꯑꯁꯤꯗ ꯃꯌꯦꯛꯇꯤ ꯁꯦꯡꯅ ꯎꯗꯦ꯫ ꯃꯃꯤ ꯁꯥꯃꯤ ꯃꯤꯑꯣꯏ ꯑꯃ ꯐꯝꯃꯒ ꯂꯩꯕꯗꯧꯅ ꯑꯩꯅꯁꯨ ꯀꯣꯟꯅ ꯎꯔꯛꯈꯤ꯫ ꯃꯗꯨ ꯎꯔꯨꯕꯗ ꯑꯩꯁꯦ ꯏꯁꯥꯗ ꯍꯩꯅꯗꯕ ꯑꯃ ꯄꯣꯛꯑꯝꯃꯤ꯫ ꯏꯃꯥꯅꯁꯨ ꯑꯩꯉꯣꯟꯗ ꯑꯃꯨꯛ, "ꯉꯥꯏꯈꯣ ꯏꯕꯨꯡꯉꯣ, ꯅꯄꯥꯗꯤ ꯃꯁꯤ ꯈꯪꯗꯕ ꯖꯥꯔꯥ? ꯅꯠꯇ꯭ꯔꯒ ꯈꯪꯅ ꯈꯪꯅ ꯏꯜꯂꯤꯕ ꯖꯥꯔꯥ? ꯅꯪ ꯈꯔ ꯊꯨꯅ ꯆꯦꯜꯂꯣ, ꯑꯗꯨꯒ ꯀꯅꯥꯅꯣ ꯑꯃꯨꯛꯇ ꯌꯦꯡꯉꯨꯆꯣ꯫ ꯏꯃꯥꯁꯨ ꯇꯞꯅ ꯇꯞꯅ ꯂꯥꯛꯑꯒꯦ" ꯍꯥꯏꯔꯛꯈꯤ꯫ ꯃꯇꯧ ꯑꯁꯨꯝꯅ ꯑꯩꯁꯦ ꯍꯥꯊꯨ ꯍꯥꯊꯨ ꯕꯕꯥꯒꯤ ꯃꯅꯥꯛꯇ ꯆꯦꯜꯂꯝꯃꯤ꯫ ꯑꯗꯨꯕꯨ ꯉꯛꯂꯤꯕꯗꯤ ꯕꯕꯥꯒꯤ ꯃꯅꯥꯛ ꯍꯦꯛ ꯌꯧꯔꯛꯄꯗ ꯏꯈꯪ ꯈꯪꯍꯧꯗꯅ ꯉꯁꯥꯏ ꯈꯔ ꯂꯥꯞꯇꯛꯅ ꯎꯈꯤꯕ ꯒꯥꯔꯤ ꯃꯃꯥꯡꯗ ꯇꯣꯡꯉꯝꯕꯗꯨ ꯅꯛꯁꯜꯂꯛꯄꯗꯗꯤ ꯂꯩꯔꯝꯈꯤꯗꯦ꯫ ꯕꯕꯥꯒꯤ ꯃꯅꯥꯛꯇ ꯆꯪꯁꯤꯜꯂꯒ ꯑꯩꯅ ꯕꯕꯥꯗ, "ꯕꯕꯥ, ꯑꯩ ꯏꯟꯕꯤꯔꯛꯑꯒꯦꯁꯦ, ꯀꯗꯥꯏꯗ ꯌꯥꯔꯛꯇ꯭ꯔꯤꯕꯅꯣ?" ꯍꯪꯉꯝꯃꯤ꯫ ꯃꯗꯨꯗ ꯕꯕꯥꯁꯨ ꯑꯩ ꯂꯥꯛꯄꯗꯨꯗ ꯍꯔꯥꯎꯖꯔꯝꯃꯤ꯫ ꯑꯗꯨꯒ ꯑꯩꯉꯣꯟꯗ ꯑꯁꯨꯝꯅ ꯍꯥꯏꯔꯛꯏ, "ꯏꯕꯨꯡꯉꯣ, ꯅꯪ ꯏꯄꯥ ꯊꯤꯕ ꯊꯣꯔꯛꯏꯔꯣ? ꯀꯩꯗꯧꯕꯒꯤ ꯅꯪ ꯊꯣꯔꯛꯏꯅꯣ? ꯏꯄꯥ ꯑꯗꯨꯝ ꯌꯧꯔꯛꯑꯗꯕꯅꯤ꯫ ꯏꯆꯥ ꯑꯃꯨꯛ ꯋꯥꯍꯜꯂꯦ" ꯍꯥꯏꯗꯅ ꯕꯕꯥꯅ ꯋꯥꯍꯩ ꯈꯔꯁꯦ ꯍꯥꯏꯔꯛꯄꯗ ꯌꯨꯅꯝꯁꯨ ꯋꯪ ꯋꯪ ꯂꯥꯛꯈꯤ꯫ ꯃꯗꯨꯗ ꯑꯩꯁꯨ ꯑꯗꯨꯝ ꯈꯪꯉꯝꯃꯤ, ꯕꯕꯥꯁꯦ ꯌꯨ ꯉꯥꯎꯔꯦ ꯍꯥꯏꯕꯁꯤ꯫ ꯏꯃꯥꯁꯨ ꯑꯩꯈꯣꯏꯒꯤ ꯅꯥꯛꯇ ꯆꯪꯁꯤꯜꯂꯛꯑꯒ ꯕꯕꯥꯒꯤ ꯑꯣꯛꯇꯣ ꯑꯗꯨꯗ ꯉꯥꯏꯍꯥꯛ ꯃꯨꯟꯅ ꯌꯦꯡꯉꯒ ꯁꯨꯝꯅ ꯍꯥꯏꯔꯛꯏ, "ꯏꯕꯨꯡꯉꯣ, ꯉꯁꯥꯏ ꯑꯣꯛꯇꯣ ꯃꯃꯥꯡꯗ ꯃꯤ ꯑꯃ ꯌꯥꯎꯈꯤꯕꯗꯥꯏ? ꯑꯗꯨ ꯀꯗꯥꯏꯗ ꯂꯩꯈ꯭ꯔꯒꯦ?" ꯍꯪꯉꯛꯏ꯫ ꯑꯩꯅꯁꯨ ꯑꯃꯨꯛ, "ꯏꯃꯥ, ꯃꯗꯨꯒꯤ ꯋꯥꯗꯣ ꯍꯣꯔꯦꯟ ꯀꯣꯟꯅ ꯑꯩ ꯌꯨꯝꯗ ꯇꯝꯃꯒꯦ꯫ ꯍꯧꯖꯤꯛ ꯃꯗꯨꯒꯤ ꯋꯥꯔꯤꯗꯣ ꯁꯥꯟꯅꯔꯒꯨꯝꯁꯤ꯫ ꯕꯕꯥꯁꯦ ꯌꯨꯁꯨ ꯉꯥꯎꯔꯦ, ꯏꯃꯥ ꯅꯪ ꯃꯅꯤꯡꯗ ꯇꯞꯅ ꯇꯞꯅ ꯏꯜꯂꯛꯎ꯫ ꯌꯨꯝ ꯌꯧꯅꯕ ꯆꯠꯈ꯭ꯔꯁꯤ" ꯍꯥꯏꯔꯝꯃꯤ꯫ ꯑꯁꯨꯝꯅ ꯏꯃꯥꯒ ꯕꯕꯥꯒ ꯑꯩꯒ ꯑꯩꯈꯣꯏ ꯑꯍꯨꯝꯁꯤ ꯂꯝꯃꯦꯟ ꯁꯣꯔꯣꯛ ꯑꯗꯨꯗ ꯑꯣꯛꯇꯣ ꯑꯗꯨ ꯏꯜꯂꯒ ꯁꯨꯝ ꯂꯥꯛꯄꯗ, ꯏꯈꯪ ꯈꯪꯍꯧꯗꯅ ꯑꯩꯈꯣꯏꯒꯤ ꯒꯥꯔꯤ ꯑꯣꯛꯇꯣ ꯑꯁꯤꯗ ꯅꯨꯡ ꯑꯃꯅ ꯀꯣꯛ ꯂꯥꯎꯅ ꯊꯥꯔꯛꯈꯤ꯫ ꯃꯗꯨꯗꯒꯤ ꯏꯃꯥꯒ ꯑꯩꯒꯗꯤ ꯄꯥꯈꯠꯇꯅ ꯑꯣꯛꯇꯣ ꯃꯅꯨꯡꯗ ꯆꯣꯡꯁꯤꯜꯂꯝꯃꯤ꯫ ꯕꯕꯥꯗꯤ ꯃꯁꯥꯗ ꯀꯔꯤꯁꯨ ꯈꯟꯗꯕꯒꯨꯝ ꯑꯗꯨꯝ ꯂꯩ꯫ ꯏꯃꯥꯅꯁꯨ ꯕꯕꯥꯗ ꯑꯣꯛꯇꯣ ꯃꯅꯨꯡꯗ ꯆꯪꯉꯛꯑꯣ, ꯍꯧꯔꯛꯑꯦ ꯑꯁꯥꯏꯁꯤꯗ ꯍꯥꯏꯔꯝꯃꯤ꯫ ꯑꯩꯅꯁꯨ ꯑꯃꯨꯛ ꯕꯕꯥꯗ, "ꯕꯕꯥ, ꯒꯥꯔꯤꯗꯨ ꯁ꯭ꯇꯥꯔꯠ ꯇꯧꯔꯒ ꯑꯃꯨꯛꯇꯒ ꯌꯦꯡꯉꯨ, ꯌꯥꯔꯒꯗꯤ ꯌꯨꯝ ꯌꯧꯅꯕ ꯊꯧꯔꯒ ꯆꯠꯈ꯭ꯔꯁꯤ" ꯍꯥꯏꯔꯝꯃꯤ꯫ ꯑꯩꯅ ꯑꯗꯨꯝꯅ ꯍꯥꯏꯔꯨꯕꯗꯒꯤ ꯕꯕꯥꯁꯨ ꯒꯥꯔꯤꯗ ꯀꯥꯔꯛꯇꯨꯅ ꯑꯣꯛꯇꯣꯗꯣ ꯁ꯭ꯇꯥꯔꯠ ꯇꯧꯔꯒ ꯌꯦꯡꯉꯝꯃꯤ꯫ ꯂꯥꯏꯕꯛ ꯐꯕꯗꯒꯤ ꯒꯥꯔꯤꯗꯨ ꯁ꯭ꯇꯥꯔꯠ ꯍꯧꯔꯛꯄꯗꯒꯤ ꯏꯃꯥꯒ ꯑꯩꯈꯣꯏ ꯑꯍꯨꯝꯁꯤ ꯕꯕꯥꯒꯤ ꯒꯥꯔꯤ ꯑꯗꯨꯗ ꯇꯣꯡꯉꯒ ꯎꯆꯤꯟ ꯅꯥꯆꯤꯟ ꯌꯨꯝ ꯐꯥꯎ ꯌꯥꯝꯅ ꯋꯥꯅ ꯌꯧꯔꯛꯈꯤ꯫ ꯌꯨꯝ ꯍꯦꯛ ꯌꯧꯕꯒꯁꯨ ꯏꯃꯥꯅ ꯕꯕꯥꯗ ꯒꯥꯔꯤꯗꯨ ꯃꯄꯥꯟꯗ ꯊꯅꯝꯈꯣ, ꯁꯨꯃꯥꯡꯗ ꯏꯟꯁꯤꯜꯂꯛꯈꯤꯅꯨ, ꯍꯌꯦꯡ ꯂꯥꯏ ꯇꯤꯟ ꯈꯣꯏꯔꯝꯃꯒ ꯄꯨꯁꯜꯂꯛꯎ, ꯂꯥꯛꯑꯣ ꯏꯃꯨꯡꯗ ꯆꯪꯉꯁꯤ ꯍꯥꯏꯗꯅ ꯑꯩꯈꯣꯏ ꯑꯍꯨꯝꯁꯤ ꯌꯨꯝ ꯃꯅꯨꯡꯗ ꯆꯪꯃꯤꯟꯅꯔꯛꯈꯤ꯫ ꯏꯆꯦꯅꯁꯨ ꯑꯩꯈꯣꯏꯗ ꯑꯗꯨꯛ ꯀꯨꯏꯔꯤꯗꯣ ꯀꯔꯤꯒꯤꯅꯣ ꯍꯪꯉꯛꯏ꯫ ꯏꯃꯥꯒ ꯑꯩꯒꯅꯁꯨ ꯋꯥꯔꯤ ꯄꯨꯝꯕ ꯏꯆꯦꯗ ꯇꯝꯃꯝꯃꯤ꯫ ꯑꯗꯨꯒ ꯉꯁꯥꯏ ꯊꯦꯡꯅꯔꯛꯈꯤꯕꯁꯤꯡ ꯑꯗꯨꯁꯨ ꯑꯩꯈꯣꯏꯁꯦ ꯏꯃꯨꯡꯗ ꯋꯥꯔꯤ ꯁꯥꯟꯅꯔꯝꯃꯤ꯫ ꯑꯩꯅꯁꯨ ꯏꯃꯥꯗ, "ꯏꯃꯥ, ꯉꯁꯥꯏ ꯏꯕꯥꯅꯤꯅ ꯕꯕꯥꯒꯤ ꯑꯣꯛꯇꯣꯗ ꯃꯤ ꯑꯃ ꯐꯝꯃꯒ ꯂꯩꯕꯗꯧꯅ ꯎꯈꯤꯕꯗꯨ, ꯑꯩꯅ ꯃꯅꯥꯛ ꯅꯛꯁꯜꯂꯛꯄꯗꯗꯤ ꯀꯅꯥꯁꯨ ꯑꯃꯨꯛ ꯌꯥꯎꯔꯝꯈꯤꯗꯦ꯫ ꯑꯗꯣ ꯕꯕꯥ, ꯅꯪꯗꯤ ꯃꯗꯨ ꯎꯗ꯭ꯔꯣ, ꯀꯔꯤꯃꯠꯇ ꯈꯪꯗꯕ꯭ꯔꯣ?" ꯍꯪꯉꯝꯃꯤ꯫ ꯕꯕꯥꯅ ꯑꯃꯨꯛ ꯁꯨꯝꯅ ꯈꯨꯝꯃꯛꯏ, "ꯏꯕꯨꯡꯉꯣ, ꯏꯄꯥ ꯀꯩꯗꯧꯕꯒꯤ ꯈꯪꯉꯣꯏꯗꯣꯏꯅꯣ? ꯃꯥꯅ ꯑꯗꯨꯝꯅ ꯇꯧꯔꯛꯑꯦ ꯍꯥꯏꯗꯅ ꯑꯩꯅ ꯀꯥ ꯍꯦꯟꯅ ꯀꯤꯁꯤꯜꯂꯨꯕ ꯇꯥꯔꯕꯗꯤ ꯃꯐꯝꯗꯨꯗ ꯏꯄꯥ ꯈꯨꯗꯣꯡꯊꯤꯕ ꯇꯥꯔꯝꯕꯁꯨ ꯌꯥꯏ꯫ ꯑꯗꯨꯅ ꯅꯈꯣꯏꯁꯨ ꯈꯪꯖꯜꯂꯨ, ꯑꯗꯨꯃꯥꯏꯅ ꯇꯧꯔꯛꯑꯕꯗꯤ ꯅꯁꯥꯗ ꯀꯤꯕ ꯌꯥꯗꯦ꯫ ꯌꯨꯝꯇ ꯎꯔꯒ ꯌꯨꯝ ꯌꯧꯅꯕ ꯂꯥꯛꯀꯗꯕꯅꯤ" ꯍꯥꯏꯔꯛꯈꯤ꯫ ꯉꯥꯏꯍꯥꯛ ꯋꯥꯔꯤ ꯁꯥꯟꯅꯔꯝꯃꯒ ꯕꯕꯥꯁꯨ ꯇꯨꯝꯕ ꯆꯪꯈ꯭ꯔꯦ꯫ ꯃꯊꯪꯒꯤ ꯅꯨꯃꯤꯠ ꯅꯣꯡ ꯍꯦꯛ ꯉꯥꯟꯕꯒꯗꯤ ꯕꯕꯥꯅ ꯑꯁꯨꯝꯅ ꯍꯥꯏꯔꯛꯏ, "ꯌꯦꯡꯉꯨ, ꯉꯔꯥꯡꯒꯤꯗꯨ ꯏꯄꯥ ꯈꯪꯗꯕ ꯅꯠꯇꯦ, ꯏꯄꯥꯅ ꯒꯥꯔꯤ ꯏꯜꯂꯛꯄꯗꯒꯤ ꯍꯧꯔꯕꯅꯤ" ꯍꯥꯏꯗꯅ ꯕꯕꯥꯅ ꯃꯉꯣꯟꯗ ꯊꯦꯡꯅꯔꯛꯈꯤꯕ ꯄꯨꯝꯕ ꯅꯣꯡꯉꯥꯜꯂꯒ ꯑꯩꯈꯣꯏꯗ ꯋꯥꯔꯤ ꯑꯣꯏꯅ ꯂꯣꯏꯅ ꯑꯃꯨꯛ ꯇꯝꯕꯤꯔꯛꯈꯤ꯫ ꯃꯁꯤꯒꯤ ꯃꯇꯨꯡ ꯃꯇꯝ ꯈꯔ ꯂꯩꯔꯒꯗꯤ ꯂꯥꯏ ꯁꯥꯟꯅꯔꯤꯕ ꯃꯤꯁꯛꯇꯨ ꯑꯩꯈꯣꯏ ꯂꯩꯀꯥꯏꯗ ꯅꯧꯅ ꯂꯥꯏ ꯇꯣꯡꯉꯛꯄ ꯏꯕꯨꯙꯧ ꯄꯥꯈꯪꯕ ꯇꯣꯡꯕ ꯑꯉꯥꯡ ꯑꯃꯅ ꯂꯩꯕꯥ ꯑꯣꯏꯅ ꯃꯤꯁꯛꯇꯨꯒꯤ ꯃꯃꯤꯡ ꯃꯊꯥ ꯄꯜꯂꯛꯄꯗꯒꯤ ꯃꯌꯥꯝ ꯆꯪꯗꯅ ꯃꯤꯑꯣꯏꯗꯨ ꯆꯨꯝꯒꯦꯔꯥ ꯂꯥꯟꯒꯦꯔꯥ ꯂꯩꯀꯥꯏꯗꯒꯤ ꯇꯥꯟꯊꯣꯛꯈꯤ꯫ ꯑꯗꯨꯒ ꯃꯤꯁꯛ ꯑꯗꯨꯁꯨ ꯃꯃꯥꯡꯗ ꯏꯃꯥꯟꯅꯕ ꯑꯃꯒ ꯑꯩꯒꯅ ꯏꯁꯩ ꯌꯦꯡꯕ ꯍꯜꯂꯛꯄꯗ ꯊꯦꯡꯅꯈꯤꯕ ꯑꯍꯜ ꯑꯗꯨꯁꯨ ꯑꯣꯏꯔꯝꯃꯤ꯫ ꯃꯁꯤꯒꯤ ꯃꯇꯨꯡ ꯍꯧꯖꯤꯛ ꯐꯥꯎꯒꯤꯗꯤ ꯀꯌꯥ ꯊꯣꯏꯗꯣꯛꯅ ꯍꯥꯟꯅꯒꯤ ꯃꯇꯧ ꯑꯗꯨꯒꯨꯝꯅꯗꯤ ꯇꯧꯔꯛꯈꯤꯗ꯭ꯔꯦ꯫ ꯑꯗꯨꯒ ꯍꯧꯖꯤꯛ ꯍꯧꯖꯤꯛꯁꯨ ꯀ꯭ꯂꯕ ꯃꯌꯥꯒꯤ ꯌꯨꯝ ꯑꯗꯨꯁꯨ ꯂꯩꯔꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫